Ngaprum Mamei Khujinna Shikpa. Paorou asigi Nunggi wahandi ꯑꯩꯈꯣꯏꯅ ꯀꯔꯤꯒꯨꯝꯕ ꯑꯔꯨꯕ ꯊꯕꯛ ꯑꯃ ꯇꯧꯅꯕ ꯍꯣꯠꯅꯕꯗ ꯃꯇꯝ ꯆꯥꯅ ꯍꯣꯠꯅꯍꯧꯗꯅ ꯃꯃꯩꯗ ꯂꯣꯏꯔꯝꯗꯥꯏꯗ ꯍꯣꯠꯅꯔꯨꯕꯗ ꯊꯕꯛꯇꯨ ꯐꯅ ꯊꯋꯥꯏ ꯌꯥꯎꯅ ꯋꯥꯅ ꯍꯣꯠꯅꯔꯕꯁꯨ ꯃꯍꯩ ꯐꯪꯗꯅ ꯑꯔꯦꯝꯕꯗ ꯃꯥꯡꯗꯅ ꯇꯣꯛꯏ ꯍꯥꯏꯕꯅꯤ꯫ ꯉꯥꯄ꯭ꯔꯨꯝ ꯍꯥꯏꯕꯁꯤ ꯑꯄꯦꯠꯄ ꯂꯩꯈꯣꯝꯗ ꯃꯀꯣꯟ ꯁꯥꯗꯨꯅ ꯂꯩꯕ ꯁ꯭ꯔꯤꯠ ꯅꯥꯟꯕ ꯉꯥꯅꯤ꯫ ꯃꯔꯝ ꯑꯁꯤꯅ ꯉꯥꯄ꯭ꯔꯨꯝ ꯐꯥꯕꯁꯤ ꯌꯥꯝꯅ ꯂꯨꯕ ꯊꯕꯛꯅꯤ꯫ ꯐꯥꯕ ꯇꯥꯔꯕꯗꯤ ꯃꯀꯣꯛ ꯋꯥꯏꯗ ꯈꯨꯠꯆꯞꯄꯤꯅ ꯀꯟꯅ ꯆꯞꯇꯨꯅ ꯐꯥꯕ ꯇꯥꯏ꯫ ꯀꯔꯤꯒꯨꯝꯕ ꯃꯃꯩ ꯋꯥꯏꯗ ꯈꯨꯠꯆꯞꯄꯤꯅ ꯐꯅ ꯀꯟꯅ ꯆꯞꯇꯨꯅ ꯐꯥꯅꯕ ꯍꯣꯠꯅꯔꯨꯕꯗ ꯉꯥꯄ꯭ꯔꯨꯝꯗꯨ ꯄꯥꯏꯅ ꯃꯥꯅ ꯉꯝꯗꯨꯅ ꯅꯥꯟꯊꯣꯛꯈꯤ꯫ ꯃꯇꯧ ꯑꯁꯨꯝꯅ ꯃꯤꯑꯣꯏꯕꯅ ꯊꯦꯡꯅꯔꯤꯕ ꯑꯔꯨꯕ ꯊꯕꯛꯁꯤꯡ ꯑꯁꯤ ꯆꯦꯛꯁꯤꯟꯅ ꯍꯧꯕꯗꯒꯤ ꯍꯣꯠꯅꯔꯕꯗꯤ ꯃꯍꯩ ꯆꯥꯏ, ꯑꯗꯨꯒ ꯃꯃꯩꯗ ꯂꯣꯏꯔꯝꯗꯥꯏꯗ ꯍꯣꯠꯅꯔꯕꯗꯤ ꯀꯥꯟꯅꯒꯅꯤ ꯈꯪꯅ ꯐꯅ ꯀꯟꯅ ꯍꯣꯠꯅꯔꯕꯁꯨ ꯑꯔꯦꯝꯕ ꯇꯥꯗꯨꯅ ꯇꯣꯛꯏ ꯍꯥꯏꯅ ꯄꯥꯎꯔꯧ ꯑꯁꯤꯅ ꯐꯣꯡꯗꯣꯛꯂꯤ꯫